ꯐꯔꯦ ꯃꯣꯏ ꯄꯥꯕꯨꯡ ꯑꯗꯨꯃꯥꯏꯅ ꯍꯥꯏꯕꯤꯈꯤꯕꯗꯨꯅ ꯁꯦꯡꯅ ꯍꯥꯏꯗꯣꯛꯄꯅ ꯐꯩꯌꯦꯕ ꯍꯌꯦꯡ ꯃꯣꯏꯅ ꯑꯩꯈꯣꯏꯗ ꯋꯥꯔꯧꯗꯣꯏ ꯁꯔꯨꯛꯄꯨꯗꯤ ꯑꯩꯈꯣꯏꯅ ꯅꯝꯐꯨꯗ ꯇꯧꯗꯨꯅ ꯌꯥꯗꯕ ꯌꯥꯗꯦ ꯍꯥꯏꯗꯨꯅ ꯏꯆꯥꯅꯨꯄꯤ ꯑꯁꯤꯗ ꯍꯥꯏꯔꯒ ꯇꯧꯕꯤꯔꯕꯗꯤ ꯃꯍꯥꯛꯅ ꯍꯣꯠꯅꯖꯔꯤꯕ ꯃꯌꯥꯝ ꯑꯁꯦ ꯑꯔꯦꯝꯕꯗ ꯄꯨꯡꯃꯥꯡ ꯃꯥꯡꯍꯟꯕꯗꯣ ꯑꯩ ꯄꯥꯝꯗꯦꯀꯣ ꯐꯔꯦ ꯃꯣꯏ ꯄꯥꯕꯨꯡ ꯑꯗꯨꯃꯥꯏꯅ ꯁꯦꯡꯅ ꯍꯥꯏꯈꯤꯕꯗꯨꯅ ꯃꯈꯣꯏ ꯃꯈꯥ ꯇꯥꯕꯗꯤ ꯇꯣꯏꯅ ꯂꯥꯛꯂꯔꯣꯏꯗꯅ ꯅꯍꯥꯟꯃꯨꯛ ꯂꯥꯛꯂꯝꯃꯕꯅꯦꯕ ꯃꯣꯏꯁꯦ ꯃꯣꯏ ꯄꯥꯕꯨꯡ ꯊꯦꯡꯅꯈꯤꯗꯕꯩꯅꯤ ꯍꯥꯏꯅꯦ ꯃꯣꯏꯅꯁꯨ ꯅꯍꯥꯟꯃꯨꯛ ꯂꯥꯛꯂꯝꯃꯤ ꯍꯥꯏꯗꯅ ꯐꯔꯦ ꯃꯣꯏꯅ ꯃꯣꯏꯒꯤ ꯊꯣꯛꯄ ꯑꯣꯏꯖꯈ꯭ꯔꯁꯅꯨ ꯑꯩꯈꯣꯏꯗꯤ ꯍꯥꯏꯐꯝ ꯊꯣꯛꯄ ꯍꯥꯏꯈ꯭ꯔꯦꯗꯅ ꯂꯥꯏꯖꯒꯤ ꯃꯃꯥꯒ ꯃꯄꯥꯒꯅꯗꯤ ꯍꯥꯏꯖꯕ ꯂꯥꯛꯂꯝꯂꯤꯕ ꯑꯗꯨ ꯇꯣꯝꯊꯤꯜꯒꯤ ꯃꯃꯥ ꯃꯄꯥꯅꯤ ꯍꯥꯏꯕ ꯇꯁꯦꯡꯅꯃꯛꯀꯤꯗꯤ ꯈꯪꯂꯝꯗꯦ ꯃꯃꯥ ꯌꯨꯝ ꯌꯧꯕꯒ ꯅꯪꯒꯤꯅꯦ ꯅꯆꯥꯅꯨꯄꯥꯗꯣ ꯍꯜꯂꯛꯂꯝꯂꯕꯗꯤ ꯅꯪ ꯀꯔꯤꯅꯣ ꯃꯌꯥꯝ ꯉꯥꯡꯂꯨꯅꯨꯀꯣ ꯅꯪꯅ ꯐꯅꯕ ꯑꯗꯨꯝ ꯊꯦꯝꯃꯨ ꯑꯃꯨꯛ ꯋꯥꯈꯜ ꯍꯟꯊꯈꯤꯅꯤ ꯍꯔꯥꯎꯍꯜꯂꯨꯀꯣ ꯌꯥꯔꯦ ꯈꯣꯠꯂꯦ ꯑꯗꯨꯅ ꯐꯖꯅ ꯍꯥꯏꯕꯤꯌꯨ ꯅꯪꯒꯤ ꯍꯧꯅꯕꯤ ꯁꯥꯎꯗꯨꯅ ꯄꯪꯉꯥꯡ ꯄꯪꯆꯩ ꯆꯩꯗꯅ ꯇꯧꯒꯅꯨꯀꯣ ꯑꯩ ꯌꯥꯝ ꯁꯥꯎꯅꯤꯡꯕꯩ ꯄꯥꯕꯨꯡ ꯃꯣꯏꯒꯤ ꯃꯑꯣꯡ ꯃꯇꯧꯗꯣ ꯌꯥꯅꯤꯡꯗꯕꯒꯤ ꯃꯑꯣꯡ ꯃꯇꯧꯅꯤ ꯀꯩꯅꯣ ꯑꯩꯈꯣꯏ ꯃꯥ ꯀꯥꯏ ꯆꯠꯈ꯭ꯔꯖꯥꯠꯅꯣ ꯀꯩꯝ ꯃꯈꯣꯟꯒ ꯇꯥꯗꯦ ꯂꯩꯇꯖꯥꯠꯂꯣ ꯏꯃꯥ ꯍꯣꯏ ꯏꯃꯥ ꯀꯩꯅꯣ ꯂꯩꯇꯕ꯭ꯔꯣ ꯇꯧꯔꯤꯁꯤꯕꯣ ꯍꯣꯏ ꯏꯃꯥ ꯇꯥꯕ꯭ꯔꯣ ꯏꯃꯥ ꯀꯩꯅꯣ ꯑꯝꯇ ꯈꯨꯝꯃꯛꯇ꯭ꯔꯤꯁꯤꯕꯨ ꯂꯩꯇꯖꯥꯠꯂꯣ ꯀꯥꯏꯗ ꯑꯃꯨꯛ ꯆꯠꯅꯈ꯭ꯔꯖꯥꯠꯅꯣ ꯇꯧꯔꯤꯁꯤꯕꯨ ꯋꯥꯅ ꯍꯜꯂꯛꯑꯀꯥꯟꯁꯤꯗ ꯑꯃꯨꯛ ꯂꯩꯔꯝꯗꯕꯁꯤ ꯅꯨꯡꯉꯥꯏꯇꯦꯕ ꯐꯤꯔꯣꯟꯒꯥꯁꯦ ꯑꯝꯇ ꯍꯣꯡꯗꯣꯛꯑꯒ ꯑꯁꯣꯝꯗ ꯑꯩꯈꯣꯏ ꯃꯥꯍꯣꯏ ꯀꯥꯗꯒ ꯂꯩꯕ꯭ꯔꯥ ꯑꯝꯇ ꯌꯦꯡꯉꯨꯈꯤ ꯏꯃꯥ ꯍꯣꯏ ꯏꯃꯥ ꯈꯨꯝꯃꯛꯇꯦ ꯂꯩꯇ ꯃꯥꯜꯂꯦ ꯀꯥꯏ ꯆꯠꯅꯈ꯭ꯔꯦ ꯇꯧꯔꯤꯁꯤꯕꯨ ꯌꯨꯝꯁꯨ ꯃꯤ ꯑꯝꯇ ꯂꯩꯇ꯭ꯔꯤꯁꯤꯕꯨ ꯑꯁ ꯑꯩꯈꯣꯏ ꯃꯥ ꯀꯥꯏ ꯆꯠꯈ꯭ꯔꯤꯅꯣꯕ ꯇꯧꯔꯤꯁꯤꯕꯨ ꯌꯨꯝꯗꯒ ꯂꯩꯔꯝꯗ꯭ꯔꯤꯁꯤꯕꯨ ꯑꯦ ꯏꯃꯥ ꯀꯥꯏ ꯆꯠꯅꯔꯨꯏꯅꯣ ꯍꯜꯂꯛꯄꯗ ꯀꯅꯥꯝꯇ ꯂꯩꯔꯝꯗꯦꯅ ꯈꯜꯂꯦꯕ ꯀꯥꯏ ꯆꯠꯂꯨꯏꯅꯣꯕ ꯑꯩꯕꯨ ꯃꯣꯏꯅ ꯉꯁꯥꯏ ꯍꯥꯏꯔꯛꯈꯤꯕꯁꯤꯡꯗꯣ ꯂꯣꯏꯅ ꯏꯆꯥꯗ ꯇꯝꯃꯁꯤꯔ ꯑꯩꯕꯨ ꯃꯣꯏ ꯄꯥꯕꯨꯡꯅ ꯐꯖꯅ ꯈꯨꯝꯃꯣꯅ ꯍꯥꯏꯕꯅꯤ ꯑꯩ ꯇꯝꯕ ꯌꯥꯗꯦ ꯍꯥꯏꯔꯣꯏꯒꯦ ꯀꯩꯅꯣ ꯏꯃꯥ ꯃꯔꯨ ꯑꯃꯨꯛ ꯁꯣꯟꯗꯅ ꯂꯩꯗꯨꯕꯨ ꯀꯥꯏ ꯆꯠꯂꯨꯏꯅꯣꯕ ꯑꯣ ꯅꯪ ꯄꯥꯕꯨꯡꯒ ꯑꯩꯒꯅꯦ ꯅꯪꯅ ꯍꯥꯏꯕ ꯅꯨꯄꯤ ꯃꯆꯥꯗꯣ ꯑꯗꯨꯒꯤ ꯌꯨꯝꯗ ꯆꯠꯂꯨꯕ ꯑꯗꯨꯒꯤꯅꯦ ꯍꯧꯖꯤꯛꯇ ꯍꯜꯂꯛꯂꯤꯌꯦ ꯏꯆꯥꯕꯨ ꯍꯜꯂꯛꯄ ꯀꯌꯥꯝ ꯀꯨꯏꯔꯒꯦ ꯍꯜꯂꯛꯄꯇ ꯉꯥꯏꯔꯤꯕ꯭ꯔꯣ ꯀꯨꯏꯔꯕ꯭ꯔꯣ ꯑꯣ ꯏꯃꯥ ꯑꯩꯗꯤ ꯀꯥꯏ ꯆꯠꯅꯔꯤꯅꯣꯅ ꯈꯜꯂꯝꯃꯤꯅꯤ ꯑꯩ ꯍꯜꯂꯛꯄ ꯀꯨꯏꯗ꯭ꯔꯤ ꯍꯜꯂꯛꯄꯇ ꯉꯥꯏꯔꯤ ꯏꯃꯥ ꯐꯤꯔꯣꯜ ꯍꯣꯡꯗꯣꯛꯄꯇ ꯉꯥꯏꯔꯤ ꯑꯗꯣ ꯀꯔꯤ ꯍꯥꯏꯔꯛꯑꯒꯦ ꯏꯃꯥ ꯏꯕꯨꯡꯉꯣ ꯌꯥꯝ ꯐꯖꯅ ꯋꯥꯔꯤ ꯁꯥꯟꯅꯔꯛꯑꯦ ꯃꯣꯏꯒꯤ ꯃꯃꯥ ꯃꯄꯥꯅꯁꯨꯅꯦ ꯐꯖꯅ ꯌꯥꯔꯕꯅꯤ ꯏꯆꯥꯒ ꯂꯨꯍꯣꯡꯕꯗꯣ ꯑꯗꯨꯝ ꯃꯈꯣꯏꯅꯅꯦ ꯂꯥꯏꯔꯤꯛ ꯇꯝꯕꯁꯤꯗ ꯂꯣꯏꯁꯤꯟꯈꯤꯁꯅꯨꯅ ꯍꯥꯏꯔꯛꯑꯦ ꯑꯗꯨ ꯏꯆꯥꯁꯨ ꯂꯣꯏꯁꯤꯜꯂꯣ ꯃꯥꯁꯨ ꯂꯣꯏꯁꯤꯜꯂꯣ ꯆꯞ ꯃꯥꯟꯅꯔꯦꯗꯅ ꯑꯗꯨ ꯂꯣꯏꯔꯒꯅꯦ ꯂꯨꯍꯣꯡꯁꯦꯅ ꯐꯖꯅ ꯍꯥꯏꯅꯔꯦ ꯌꯥꯅꯔꯦ ꯌꯥꯔꯦꯀꯣ ꯌꯥ ꯏꯃꯥ ꯑꯗꯨ ꯑꯣꯏꯗꯤ ꯍꯔꯥꯎꯔꯦꯗꯅ ꯑꯩꯁꯨ ꯋꯥꯈꯜ ꯅꯨꯡꯉꯥꯏꯔꯦꯕ ꯑꯗꯨ ꯏꯃꯥ ꯆꯥ ꯈꯤꯇ ꯊꯛꯁꯤꯕ ꯍꯣꯏ ꯏꯃꯥꯅꯦ ꯐꯤ ꯍꯣꯡꯗꯣꯛꯂꯒꯅꯦ ꯂꯣꯟꯕꯤꯔꯛꯂꯒꯦ ꯅꯪꯒꯤ ꯆꯥꯗꯣ ꯉꯥꯛꯇꯪ ꯐꯝꯃꯝꯃꯨꯀꯣ ꯅꯄꯥꯁꯨ ꯒꯥꯔꯤ ꯊꯧꯖꯤꯜꯍꯧꯔꯤꯕꯅꯤ ꯆꯪꯉꯛꯑꯅꯤ ꯍꯣꯏ ꯏꯃꯥ ꯑꯩ ꯁꯨꯝ ꯁꯤꯗ ꯐꯝꯃ ꯂꯩꯕꯁꯦ ꯏꯀꯥꯏꯔꯛꯀꯗꯧꯔꯦ ꯑꯩꯈꯣꯏ ꯄꯥꯕꯨꯡ ꯑꯃꯨꯛ ꯆꯪꯉꯛꯑꯗꯤ ꯏꯀꯥꯏ ꯑꯩ ꯆꯪꯍꯧꯔꯒꯦ ꯇꯣꯝꯊꯤꯜ ꯅꯣꯡ ꯉꯥꯟꯕ ꯉꯥꯏꯕ ꯉꯝꯗꯗꯨꯅ ꯌꯥꯝꯅ ꯉꯟꯅ ꯍꯧꯒꯠꯇꯨꯅ ꯂꯩꯔꯝꯃꯤ ꯑꯩꯁ ꯉꯁꯤ ꯅꯣꯡꯃꯥꯏꯖꯤꯡ ꯅꯨꯃꯤꯠ ꯑꯣꯏꯔꯝꯒꯅꯤ ꯉꯁꯤ ꯁꯟꯗꯦ ꯅꯨꯃꯤꯠ ꯑꯩꯅ ꯋꯥꯅ ꯉꯥꯏꯖꯕ ꯅꯨꯃꯤꯠꯅꯦꯕ ꯉꯁꯤꯁꯦ ꯉꯁꯤ ꯅꯨꯃꯤꯠꯁꯤꯅꯦ ꯑꯩꯅ ꯉꯥꯛꯇꯪ ꯉꯥꯏꯔꯤꯁꯦ ꯇꯨꯝꯕꯒ ꯉꯝꯗ꯭ꯔꯕꯅꯦ ꯑꯩꯗꯤ ꯉꯟꯅ ꯄꯨꯡ 3 ꯇꯥꯔꯝꯃꯅꯤ ꯉꯁꯤꯁꯦ ꯑꯁ ꯇꯧꯔꯤꯁꯦ ꯉꯜꯂꯦꯅ ꯍꯧꯒꯠꯂꯤꯁꯦ ꯉꯁꯤꯗꯤ ꯇꯨꯝꯕ ꯀꯌꯥꯗꯦꯅꯤ ꯅꯣꯡꯃꯥꯏꯖꯤꯡ ꯉꯥꯏꯕ ꯍꯣꯠꯅꯕꯗ ꯋꯥꯔꯕꯅꯦ ꯑꯩꯗꯤ ꯕ꯭ꯔꯁꯀ ꯇꯧꯊꯣꯛꯇꯅ ꯏꯔꯨꯖꯊꯣꯛꯇꯅ ꯑꯩ ꯂꯣꯏꯁꯤꯟꯅꯕ ꯂꯥꯡꯈꯤꯒꯦꯗ ꯉꯟꯁꯅꯨ ꯑꯗꯨꯕꯨ ꯂꯨꯔꯤꯕ ꯑꯃ ꯑꯩ ꯆꯠꯇꯣꯏꯁꯦ ꯑꯩꯈꯣই ꯃꯥꯗ ꯀꯔꯤ ꯍꯥꯏꯖꯤꯜꯂꯒ ꯆꯠꯁꯤꯒꯦ ꯑꯁꯦꯡꯕ ꯍꯥꯏꯔꯨꯕꯗꯤ ꯌꯥꯔꯣꯏꯅꯦ ꯇꯧꯔꯤꯁꯦ ꯀꯩꯅꯣꯝꯃ ꯍꯦꯛꯇ ꯍꯥꯏꯖꯤꯜꯂꯒꯦꯗ ꯑꯩ ꯀꯔꯤ ꯍꯥꯏꯁꯤꯒꯦ ꯀꯔꯤ ꯍꯥꯏꯕ ꯌꯥꯏ ꯂꯩꯔꯦ ꯏꯃꯥꯟꯅꯕ ꯑꯃ ꯃꯄꯥꯟ ꯂꯝꯗꯒꯤ ꯍꯟꯗꯛ ꯊꯣꯛꯂꯛꯄꯗꯨꯅ ꯑꯩꯉꯣꯟꯗ ꯐꯣꯟ ꯇꯧꯔꯛꯇꯨꯅ ꯆꯥꯛ ꯆꯔꯥ ꯑꯃ ꯆꯥꯃꯤꯟꯅꯁꯤ ꯍꯥꯏꯗꯅ ꯉꯔꯥꯡ ꯍꯥꯏꯔꯛꯑꯦ ꯏꯃꯥꯅ ꯍꯥꯏꯔꯒꯦ ꯑꯁ ꯑꯗꯨꯁꯨ ꯌꯥꯔꯣꯏꯅꯦ ꯑꯩ ꯐꯣꯟ ꯌꯥꯗꯦ ꯍꯥꯏꯗꯅ ꯑꯩꯈꯣꯏ မာꯗ ꯍꯥꯏꯖꯤꯜꯂꯤꯕꯅꯤꯅꯦ ꯐꯣꯟ ꯁꯦꯝꯕꯗꯣ ꯉꯁꯤ ꯅꯣꯡꯃꯥꯏꯖꯤꯡ ꯅꯨꯃꯤꯠꯁꯤꯗ ꯂꯧ ꯍꯥꯏꯅ ꯑꯩꯈꯣꯏ ꯃꯥꯅꯗꯤ ꯈꯟꯅ ꯂꯩꯔꯤꯅꯤ ꯉꯍꯥꯟ ꯑꯩꯅ ꯖꯒꯣꯏ ꯁꯥ ꯂꯩꯕꯗꯣ ꯑꯗꯨꯗꯤ ꯌꯥꯔꯣꯏꯅꯤ ꯇꯧꯔꯤꯁꯦ ꯑꯩꯅ ꯈꯜꯂꯤꯕ ꯋꯥꯈꯜꯁꯦ ꯂꯩꯔꯦ ꯑꯃ ꯂꯩꯔꯦ ꯑꯩꯅ ꯉꯔꯥꯡ ꯀꯣꯂꯦꯖ ꯍꯜꯂꯛꯄꯗ ꯂꯝꯕꯤꯗ ꯊꯦꯡꯅꯗꯅ ꯉꯁꯤ ꯉꯟꯅ ꯂꯥꯛꯇꯕ ꯌꯥꯗꯦ ꯍꯥꯏꯗꯅ ꯍꯥꯏꯍꯧꯔꯤ ꯑꯗꯨꯅ ꯏꯃꯥ ꯑꯩ ꯉꯥꯛꯇꯪ ꯆꯠꯇꯕ ꯌꯥꯗ꯭ꯔꯤ ꯃꯥꯅ ꯋꯥꯔꯧꯈꯤꯅꯤ ꯍꯌꯦꯡ ꯐꯥꯎꯕ ꯍꯥꯏꯅ ꯍꯥꯏꯔꯒꯦ ꯁꯨꯃꯥꯏꯅ ꯍꯥꯏꯖꯜꯂꯒꯦ ꯁꯤꯅ ꯐꯔꯦ ꯁꯤꯅ ꯈ꯭ꯋꯥꯏꯗꯒꯤ ꯆꯞ ꯆꯥꯔꯦ ꯏꯔꯨꯖꯕ ꯕ꯭ꯔꯁ ꯇꯧꯕ ꯂꯣꯏꯔꯕ ꯃꯇꯨꯡ ꯃꯃꯥꯒ ꯃꯄꯥꯒ ꯍꯧꯒꯠꯂꯛꯄ ꯇꯣꯝꯊꯤꯜꯅ ꯐꯝꯗꯨꯅ ꯉꯥꯏꯔꯝꯃꯤ ꯀꯩꯅꯣ ꯉꯁꯤꯁꯤꯕꯣ ꯑꯩꯅ ꯌꯥꯍꯧ ꯉꯟꯕꯩꯔꯥ ꯑꯩꯈꯣꯏ ꯏꯃꯥꯒ ꯄꯥꯕꯨꯡꯒꯅ ꯊꯦꯡꯕꯩꯔꯥ ꯀꯩꯅꯣꯝꯗꯤ ꯇꯧꯔꯦꯗ ꯑꯗꯨ ꯐꯥꯎꯕ ꯐꯅ ꯀꯨꯏꯔꯦꯕ ꯑꯩꯅ ꯁꯤꯗ ꯐꯝꯒꯠꯂꯛꯏꯁꯦ ꯏꯃꯥꯁꯨ ꯊꯣꯛꯂꯛꯇꯦ ꯄꯥꯕꯨꯡꯁꯨ ꯊꯣꯛꯂꯛꯇꯦ इस गान गई थी इबुंगो हौगत्रिब्रा हजिफाव तम्मिबा खोलाव थादाबनेबा अदुगा ngasi na hojikawga hogotimi yaw yam thienge khoi ma pabung si
ꯃꯣꯏꯅ ꯉꯥꯟꯗꯩ ꯉꯟꯕ ꯁꯥꯔꯝꯃꯤꯁꯤꯗꯤ ꯌꯥꯝ ꯊꯦꯡꯅ ꯍꯧꯕꯖꯥꯠꯅꯤꯅ ꯑꯩꯅ ꯌꯥꯝ ꯊꯦꯡꯃꯟꯗꯅ ꯑꯣꯏꯕꯖꯥꯠꯅꯤꯗꯅ ꯍꯧꯖꯤꯛꯐꯥꯎ ꯍꯧꯒꯠꯂꯛꯇꯦꯕ ꯑꯩꯈꯣꯏ ꯃꯥ ꯄꯥꯕꯨꯡ ꯊꯣꯛꯂꯛꯇꯦꯕ ꯃꯃꯥꯗꯨꯕꯨ ꯍꯧꯒꯠꯈ꯭ꯔꯕ ꯖꯥꯠꯂꯥ ꯏꯆꯥ ꯅꯨꯄꯥꯗꯨꯅ ꯃꯔꯣꯜ ꯑꯃ ꯌꯥꯍꯧ ꯊꯦꯡꯅ ꯍꯧꯒꯠꯄꯁꯤꯗꯅꯦ ꯈꯔ ꯉꯟꯅ ꯍꯧꯒꯠꯂꯒ ꯋꯥꯀꯤꯡ ꯈꯔ ꯆꯠꯂꯨ ꯍꯥꯏꯕꯗꯨꯁꯨꯅꯦ ꯊꯧꯁꯥꯗꯦ ꯉꯥꯡꯂꯨꯕ ꯅꯣꯡ ꯅꯤꯅꯤꯗꯨ ꯈꯛꯇ ꯇꯧꯕ ꯑꯗꯨꯒ ꯍꯦꯛꯇ ꯀꯥꯎꯈꯤꯕ ꯀꯔꯝꯅ ꯉꯥꯡꯅꯒꯗꯕꯅꯣ ꯈꯪꯗ꯭ꯔꯦ ꯑꯩꯈꯣꯏ ꯄꯥꯕꯨꯡꯁꯦ ꯑꯩꯅ ꯁꯤꯗ ꯐꯝꯃ ꯂꯩꯔꯤꯁꯦ ꯁꯨꯡ ꯎꯗ꯭ꯔꯤꯅꯦ ꯑꯩꯒꯁꯦ ꯆꯩꯔꯤꯅ ꯇꯧꯔꯤ ꯃꯥꯅ ꯌꯥꯍꯧ ꯊꯦꯡꯅ ꯍꯧꯒꯠꯂꯒ ꯎꯗꯦ ꯄꯥꯕꯣ ꯃꯈꯣꯜ ꯑꯃ ꯇꯥꯔꯤꯁꯤꯕꯨ ꯏꯆꯥ ꯅꯨꯄꯥꯒꯤ ꯈꯣꯟꯖꯦꯜ ꯃꯥꯟꯈ꯭ꯔꯦꯗ ꯑꯩꯃ ꯅꯪꯗꯤ ꯉꯁꯤꯗꯤ ꯌꯥꯍꯧ ꯉꯜꯂꯝꯃꯦꯍꯦ ꯏꯕꯨꯡꯉꯣ ꯀꯌꯥꯝ ꯀꯨꯏꯔꯒꯦ ꯅꯪꯕꯨ ꯏꯄꯥꯗꯤ ꯅꯪ ꯍꯧꯒꯠꯇ꯭ꯔꯤꯕ꯭ꯔꯥ ꯈꯟꯗꯅ ꯆꯩꯔꯨꯔꯤꯕꯅꯤꯅꯦꯍꯦ ꯄꯥꯕꯣ ꯅꯆꯥꯗꯤ ꯉꯁꯤꯗꯤ ꯄꯨꯡ 3ꯗꯩ ꯍꯧꯒꯠꯂꯦ ꯑꯗꯨꯒ ꯕ꯭ꯔꯁ ꯅꯨꯡ ꯇꯧꯊꯣꯛꯄ ꯏꯔꯨꯖꯕ ꯀꯩꯗꯧꯕ ꯂꯣꯏ ꯂꯣꯏꯔꯦ ꯑꯗꯨꯒ ꯏꯃꯥꯒ ꯄꯥꯕꯨꯡꯒ ꯍꯧꯒꯠꯂꯛꯄ꯭ꯔꯥ ꯍꯥꯏꯗꯅ ꯉꯁꯥꯏꯗꯩ ꯉꯥꯏꯕꯅꯤ ꯀꯩꯒꯤꯅꯣ ꯄꯥꯕꯨꯡ ꯌꯥꯝ ꯊꯦꯡꯉꯤꯗꯨꯕꯨ ꯌꯥꯍꯧ ꯏꯆꯥꯅ ꯉꯁꯤ ꯌꯥꯍꯧ ꯉꯟꯅ ꯍꯧꯔꯝꯕꯁꯤꯗꯤ ꯅꯪ ꯄꯥꯕꯨꯡꯁꯤ ꯌꯥꯍꯧ ꯊꯦꯡꯈ꯭ꯔꯕ ꯃꯥꯜꯂꯦꯀꯣ ꯅꯍꯥꯟꯗꯒꯤ ꯍꯧꯒꯠꯂꯤꯕ ꯇꯥꯏꯃꯤꯡꯗꯨꯅꯤ ꯑꯩꯅ ꯏꯄꯥꯅ ꯍꯧꯒꯠꯂꯤꯕꯁꯦ ꯑꯗꯣ ꯉꯁꯤ ꯊꯦꯡꯂꯕꯀꯣ ꯐꯔꯦ ꯉꯁꯤꯗꯤ ꯏꯆꯥꯅ ꯌꯥꯍꯧ ꯉꯜꯂꯦꯀꯣ ꯏꯄꯥꯅ ꯊꯦꯡꯂꯦ ꯏꯄꯥ ꯉꯥꯛꯇꯪ ꯑꯁ꯭ꯋꯥꯏ ꯐꯥꯎꯗ ꯋꯥꯀꯤꯡ ꯆꯠꯂꯨꯈꯤꯒꯦꯀꯣ ꯅꯪꯕꯨ ꯑꯗꯨꯝ ꯐꯝꯗꯨꯅ ꯂꯩꯗꯣꯔꯤꯕ꯭ꯔꯣ ꯅꯪꯁꯨ ꯉꯥꯛꯇꯪ ꯆꯠꯂꯨꯗꯅ ꯄꯥꯕꯨꯡ ꯑꯣꯏꯅ ꯆꯠꯄꯤꯔꯨꯔꯣ ꯅꯆꯥꯗꯤ ꯁ꯭ꯋꯥꯏ ꯁꯨꯃꯥꯡꯗꯒꯨꯝꯕ ꯑꯗꯒꯤ ꯏꯃꯨꯡꯗꯒꯨꯝꯕ ꯁꯨꯝ ꯉꯥꯛꯇꯪ ꯇꯧꯔꯒꯦ ꯂꯥꯞꯅ ꯆꯠꯂꯔꯣꯏꯒꯦ ꯍꯌꯦꯡꯗꯩ ꯆꯠꯂꯒꯦꯕ ꯈꯔ ꯂꯥꯞꯅ ꯆꯠꯄꯗꯨꯅ ꯍꯣꯏ ꯑꯗꯨꯗꯤ ꯏꯄꯥ ꯑꯁ꯭ꯋꯥꯏ ꯐꯥꯎꯗ ꯉꯥꯛꯇ ꯆꯠꯂꯨꯒꯦꯀꯣ ꯑꯩꯈꯣꯏ ꯄꯥꯕꯨꯡꯁꯤ ꯌꯥꯏꯌꯦ ꯑꯩꯅ ꯇꯨꯡꯗ ꯁꯤꯗ ꯐꯝꯃ ꯂꯩꯔꯤ ꯃꯥꯅ ꯃꯃꯥꯡꯗ ꯂꯦꯞꯄꯒ ꯑꯩ ꯌꯥꯍꯧ ꯊꯦꯡꯉꯦ ꯍꯧꯒꯠꯇ꯭ꯔꯦ ꯑꯗꯨꯅ ꯑꯩ ꯑꯃꯨꯛ ꯆꯩꯈꯠꯂꯛꯏ ꯑꯗ ꯑꯩꯅ ꯄꯥꯕꯨꯡꯅ ꯀꯧꯕ ꯈꯪꯉꯤ ꯑꯩꯈꯣꯏ ꯄꯥꯕꯨꯡꯁꯨ ꯌꯥꯏ ꯑꯩꯒꯤ ꯏꯆꯥꯅꯨꯄꯥꯁꯦ ꯁꯤꯃꯛꯇ ꯍꯧꯗꯣꯛꯀꯅꯤ ꯈꯟꯕꯗꯅꯦ ꯑꯌꯨꯛꯀ ꯑꯣꯏꯍꯟꯅꯤꯡꯗ꯭ꯔꯕꯅꯤ ꯑꯩ ꯇꯧꯔꯤꯁꯦ ꯍꯧꯒꯠꯂꯣꯅ ꯑꯃꯨꯔꯛ ꯑꯅꯤꯔꯛ ꯍꯥꯏꯕꯗ ꯍꯧꯒꯠꯀꯗꯧ ꯅꯠꯇꯦꯗꯣ 10 10ꯂꯛ ꯂꯥꯎꯅꯔꯀꯥꯟꯗꯅꯤ ꯃꯥꯅ ꯍꯧꯒꯠꯂꯛꯀꯗꯧꯔꯤꯕꯁꯦ ꯑꯩꯈꯣই ꯃꯥꯁꯦ ꯑꯩ ꯁꯤꯗ ꯐꯝꯃꯤ ꯁꯨꯝ ꯎꯗ꯭ꯔꯤꯅꯤ ꯃꯣꯏ ꯊꯣꯛꯂꯛꯑꯒ ꯁꯤꯗ ꯑꯩ ꯍꯧꯗꯣꯛꯄ ꯋꯥꯔꯦ ꯃꯥꯅ ꯌꯥꯍꯧ ꯊꯦꯡꯅ ꯍꯧꯒꯠꯂꯒ ꯈꯪꯍꯟꯒꯦ ꯌꯦꯡꯀꯣ ꯑꯩꯈꯣꯏ ꯃꯥꯁꯦ ꯏꯃꯥ ꯀꯔꯣꯝꯗꯩꯅꯣ ꯃꯈꯣꯜ ꯑꯃ ꯇꯥꯔꯤꯁꯤꯕꯣ ꯏꯆꯥꯅꯨꯄꯥ ꯃꯥꯟꯈ꯭ꯔꯦꯗ ꯍꯩꯃꯥ ꯏꯕꯨꯡꯉꯣ ꯀꯔꯤꯅꯣ ꯑꯩꯅ ꯎꯔꯤꯁꯤꯕꯣ ꯃꯪꯂꯣ ꯇꯥꯏꯕꯪꯂꯣ ꯇꯧꯔꯤꯁꯤꯕꯣ ꯏꯃꯥ ꯈꯨꯠ ꯍꯥꯏꯁꯦ ꯎꯕ꯭ꯔꯉꯣ ꯃꯪ ꯅꯠꯇꯦ ꯇꯥꯏꯕꯪꯅꯦ ꯀꯔꯤꯅꯣ ꯏꯕꯨꯡꯉꯣ ꯉꯁꯤꯗꯤ ꯌꯥꯝ ꯉꯟꯅ ꯍꯧꯒꯠꯇꯅ ꯂꯩꯔꯝꯂꯤꯁꯤꯅ ꯀꯩꯗꯧꯕ ꯌꯥꯎꯔꯒꯦ ꯇꯨꯝꯕ ꯌꯥꯗ꯭ꯔꯕ꯭ꯔꯣ ꯑꯍꯤꯡ ꯉꯁꯤꯁꯤꯕꯨ ꯀꯔꯤ ꯅꯨꯃꯤꯠꯅꯣ 이마 gyan tare ngasi nang phone lawpa sakkan haibado ngasi oiramgani adugi tumba yadraba natra 이마 kaino ngangidu phone yoi tumma kamai nganna gotuino is phone gi natte ba ima is loire wakan kya ta lana khanbiri ni ngo phone gi kamai nganna gotuino ima oina ai thenge haibadu ngasi mi pung 3 de hogotcharini kya ta kya ngang yengo mi sibo yaung nganna hau hai edana pung 3 da hori banangse is mana mo khre dai sadi onthok ko ibungo nangbo kamai ngang na drimu nangbo kaino ima nganna hogole ngangi thengna hogole ngangi kaino khangdre dai kai dawdino khangdre ibema ngasi ni nangi pabungbu hospital da pukat pinamba nangi babung thawai kan biki be ibungo do saksara ama sasi haidana hai kibado ngasi ni sana nga lay pasat patare ima na satpati nuwaitre sana oina chaluro ko ima ngasi no majing nimilo nimit kam na khangdri ma hoi ima ngasi din nanaw ka horoi itom toy na chatlagi nanaw yaw ba siam nungai ti ba ma yam jahla ga ne pangangi talle ba adu ai khata chatlagi ko ima o fare ma na ne moroi mapang hek sem horo sanu sana ne kara thune hek chatlo ko lakpa na halani ibungo do kara thuna langsi ko ado nga achauba phajaba khala up ko tek law ba leru cha sidi bema darik pa ba do ngakta lepo nang babong gipunsibu kandi khiba ibungo do saksara ama sa se hakiba do ngasi ne kawra bro lakpa na halani ye kari no moroi mapang ne khara semjalo lao na chen an he nga laiba chakhrabani lao ima ngasi ro kawi ne di ngasi sande natro ngasi no majing mi natro ima mane ngasi no majing ne aduna ne ibungo do ngasi lakani heba do khara ngana ne thorang tongna bkhona se na se do nga laiba chakhrabani lao moroi mapang ka do khara semjalo lao hore namu hek paro lao hoi ima la age chiche nga lai chakrai ro chakre nga chauba phajaba ma lai ro na ne ima na hai khrabani lao kai no semjan ba ya ba ngai semjalo lao na che lak ba ka ne thong ba ho ba ya na ba
ꯑꯩꯁꯨ ꯂꯣꯏꯁꯟꯕꯗꯤ ꯂꯣꯏꯔꯦ ꯆꯠꯄ ꯌꯥꯔꯦ ꯑꯩꯈꯣꯏ ꯃꯥꯒꯗꯤ ꯊꯦꯡꯅꯗ꯭ꯔꯤ ꯀꯔꯤ ꯍꯥꯏꯔꯛꯀꯗꯕꯅꯣ ꯈꯪꯗ꯭ꯔꯦ ꯑꯩꯕꯨ ꯎꯕꯗ ꯑꯃꯨꯛ ꯆꯠꯄ ꯌꯥꯔꯣꯏꯅ ꯇꯧꯕ ꯈꯪꯗ꯭ꯔꯤ ꯇꯧꯔꯤꯁꯦ ꯑꯩ ꯇꯨꯃꯤꯟꯅ ꯑꯩꯈꯣꯏ ꯃꯥꯗ ꯍꯥꯏꯗꯕꯤ ꯆꯠꯈꯤꯕꯗꯤ ꯌꯥꯔꯣꯏ ꯍꯥꯏꯔꯝꯗꯕꯗꯤ ꯌꯥꯔꯣꯏ ꯑꯗꯣ ꯑꯩꯈꯣꯏ ꯃꯥ ꯐꯝꯃꯝꯕ꯭ꯔꯥ ꯌꯦꯡꯒꯦ ꯑꯩꯅ ꯊꯣꯛꯈꯤꯕꯗ ꯐꯝꯃꯝꯃꯒꯗꯤ ꯍꯥꯏꯔꯝꯃꯒꯦ ꯂꯩꯔꯝꯗ꯭ꯔꯒꯅ ꯑꯩꯅ ꯑꯣꯏꯅ ꯑꯩꯈꯣꯏ ꯃꯀꯥꯏ ꯂꯩ ꯆꯪꯉꯒ ꯊꯤꯔꯒ ꯍꯥꯏꯔꯝꯃꯒꯦ ꯅꯠꯇ꯭ꯔꯗꯤ ꯍꯣꯔꯦꯟ ꯑꯃꯨꯛ ꯄꯥꯈꯠꯅꯅꯤꯕ ꯉꯁꯤꯗꯤ ꯎꯞꯇ꯭ꯔꯣ ꯃꯣꯏ ꯄꯥꯄꯣ ꯑꯧ ꯉꯁꯤꯗꯤ ꯆꯠꯂꯣꯏꯌꯦ ꯑꯗꯨꯕꯨ ꯑꯩꯈꯣꯏꯒꯤ ꯑꯣꯐꯤꯁꯇꯣ ꯈꯔ ꯁꯦꯝꯖꯤꯟꯕ ꯁꯥꯖꯟꯕ ꯈꯔ ꯇꯧꯒꯗꯕ ꯈꯔ ꯂꯩꯕꯅꯦ ꯑꯗꯣ ꯉꯁꯤ ꯁꯦꯝꯖꯤꯟꯁꯦ ꯍꯥꯏꯗꯅ ꯑꯩꯅ ꯃꯅꯤꯗ ꯍꯥꯏꯈꯤꯕꯅꯦ ꯑꯗꯨꯒꯤꯗꯤ ꯉꯥꯛꯇꯪꯗꯤ ꯆꯠꯇꯕ ꯌꯥꯔꯣꯏꯗꯧꯔꯤ ꯑꯗꯣ ꯃꯣꯏ ꯄꯥꯄꯣ ꯆꯥꯛ ꯆꯥꯔꯒ ꯆꯠꯄꯤꯗꯣꯏꯔꯣ ꯆꯥꯗꯕꯤ ꯆꯠꯇꯣꯏꯔꯣꯕ ꯆꯥꯊꯣꯛꯂꯒ ꯆꯠꯄꯅꯗꯤ ꯐꯩꯅꯦꯍꯦ ꯅꯪꯕꯨ ꯀꯨꯏꯔꯣꯏꯌꯦ ꯑꯗꯨꯗꯤ ꯃꯣꯏ ꯄꯥꯄꯣ ꯑꯩ ꯊꯣꯡꯗꯣꯛꯂꯒꯦ ꯁꯠ ꯑꯗꯨꯒ ꯆꯥꯔꯒ ꯆꯠꯄꯤꯔꯣ ꯀꯣ ꯍꯣꯏ ꯍꯣꯏ ꯊꯣꯡꯗꯣꯛꯂꯣ ꯑꯗꯨꯒ ꯆꯥꯔꯒ ꯆꯠꯈꯤꯕꯅ ꯐꯩꯅꯦꯍꯦ ꯊꯕꯛ ꯆꯠꯄꯗ ꯆꯥꯛ ꯆꯥꯗꯕꯤ ꯆꯠꯄꯁꯦ ꯌꯥꯝꯅ ꯋꯥꯏꯌꯦꯕ ꯆꯥꯔꯒ ꯆꯠꯄꯅ ꯐꯩꯌꯦ ꯅꯆꯥꯅꯨꯄꯥꯅ ꯂꯣꯏꯁꯟꯗꯨꯅ ꯊꯣꯛꯂꯛꯂꯤꯕꯁꯤ ꯀꯗꯥꯏ ꯆꯠꯄꯒꯤꯅꯣ ꯏꯕꯨꯡꯉꯣ ꯅꯪꯅ ꯂꯣꯏꯁꯟꯗꯨꯅ ꯊꯣꯛꯂꯛꯂꯤꯕꯗꯣ ꯀꯗꯥꯏ ꯆꯠꯄꯒꯤꯅꯣ ꯍꯥ ꯏꯃꯥ ꯅꯆꯥ ꯉꯔꯥꯡ ꯍꯥꯏꯒꯦ ꯇꯧꯕꯅꯦ ꯑꯗꯣ ꯀꯥꯎꯗꯨꯅ ꯍꯥꯏꯍꯧꯗ꯭ꯔꯦ ꯑꯩꯈꯣꯏ ꯃꯄꯥꯟ ꯂꯝꯗ ꯑꯩꯒ ꯂꯩꯃꯤꯟꯅꯕ ꯌꯥꯝꯅ ꯂꯨꯅ ꯇꯤꯟꯅꯕ ꯏꯃꯥꯟꯅꯕ ꯑꯃ ꯅꯍꯥꯟ ꯊꯣꯛꯂꯛꯑꯦꯅ ꯏꯃꯥ ꯑꯩꯅ ꯍꯥꯏꯕꯗꯣ ꯑꯗꯨꯗꯣ ꯉꯔꯥꯡ ꯑꯩꯅ ꯀꯣꯂꯦꯖ ꯍꯜꯂꯛꯄ ꯀꯥꯟꯗ ꯂꯝꯕꯤꯗ ꯊꯦꯡꯅꯔꯦ ꯑꯗꯨ ꯆꯥꯛ ꯆꯔꯥ ꯑꯃꯇ ꯆꯥꯃꯤꯟꯅꯁꯤ ꯎꯅꯗꯕ ꯀꯨꯏꯔꯦ ꯈꯣꯠꯂꯦꯅ ꯍꯥꯏꯕ ꯑꯗꯨꯗ ꯑꯩꯅ ꯑꯩꯗꯤ ꯅꯨꯡꯉꯥꯏꯔꯔꯣꯏ ꯈꯣꯠꯂꯣꯏꯅ ꯍꯥꯏꯕꯅꯦ ꯏꯃꯥ ꯑꯗꯨ ꯌꯥꯗꯦ ꯁꯥꯎꯔꯛꯑꯦ ꯀꯟꯅ ꯄꯨꯟꯁꯤꯁꯤ ꯃꯔꯤ ꯇꯠꯅꯒꯗꯕꯅꯤ ꯑꯗꯨ ꯇꯧꯒꯗꯕꯅꯤ ꯂꯥꯛꯇ꯭ꯔꯗꯤ ꯈꯣꯠꯇ꯭ꯔꯗꯤꯅ ꯏꯃꯥ ꯑꯩꯉꯣꯟꯗ ꯌꯥꯝ ꯀꯟꯅ ꯉꯥꯡꯉꯛꯑꯦꯕ ꯑꯗꯨ ꯉꯥꯛꯇꯪ ꯆꯠꯇ꯭ꯔꯒꯗꯤ ꯅꯨꯡꯉꯥꯏꯔꯔꯣꯏꯅ ꯑꯩꯁꯨ ꯆꯠꯀꯦ ꯇꯧꯕ ꯑꯗꯨ ꯏꯃꯥꯒ ꯄꯥꯕꯨꯡꯒꯗ ꯉꯔꯥꯡ ꯍꯥꯏꯒꯦ ꯈꯟꯕꯅꯦ ꯑꯗꯨ ꯀꯥꯎꯗꯅ ꯍꯥꯏꯍꯧꯗ꯭ꯔꯦ ꯏꯃꯥ ꯀꯔꯤꯅꯣ ꯏꯕꯨꯡꯉꯣ ꯅꯪꯕꯨ ꯅꯣꯡꯉꯥꯟꯕꯗꯒꯤ ꯅꯨꯃꯤꯠ ꯇꯥꯕ ꯐꯥꯎ ꯆꯠꯇꯨꯅ ꯀꯣꯏꯗꯨꯅ ꯑꯗꯨꯝ ꯂꯩꯔꯒꯦ ꯍꯥꯏꯔꯤꯕ꯭ꯔꯥ ꯅꯪꯕꯨ ꯀꯔꯤꯅꯣꯃꯤ ꯅꯪꯕꯨ ꯅꯄꯥꯅ ꯉꯔꯥꯡ ꯍꯥꯟꯇ ꯉꯥꯡꯕꯗ ꯒ꯭ꯌꯥꯟ ꯇꯥꯔꯦꯅ ꯍꯔꯥꯎꯗꯨꯅ ꯂꯩꯔꯝꯂꯦ ꯉꯁꯤ ꯑꯃꯨꯛ ꯊꯣꯛꯄ ꯑꯃꯨꯛ ꯇꯧꯔꯦ ꯀꯔꯤꯅꯣ ꯍꯥꯏꯕ ꯅꯪꯕꯨ ꯏꯕꯨꯡꯉꯣ ꯏꯄꯥꯕꯨ ꯀꯔꯤ ꯍꯥꯏꯅ ꯍꯥꯏꯒꯗꯕꯅꯣ ꯈꯪꯗ꯭ꯔꯦꯅꯦ ꯅꯪꯕꯨ ꯍꯥꯏꯔꯒ ꯑꯁꯨꯝ ꯏꯄꯥ ꯒ꯭ꯌꯥꯟ ꯇꯥꯗ꯭ꯔꯦꯀꯣ ꯋꯥ ꯃꯌꯥꯝ ꯉꯥꯡꯍꯟꯒꯅꯨ ꯏꯄꯥꯕꯨ चलो अदो कुछ लेरकनुको चाक चाब लोबगने फटाउन हलकदबनी चलो चलो या हो इमा नचा चाक चाब एक लोबगने लाकेबा नचा चरुखी को इमा चले चले मा ममा नंगना नचानुपा असि पुंगांग मांगहनगदौरीको अइना चटपा यारोयना थिंगले नंगना चटलो हाइदुना थादोकले करिनो हा कइनो मै पापु ngaurabro non thaduna wam tangang cha yungna leiribdu yemangam libro nangbo nang ingi tawrekle adu dai su chatlo hai kitaba nang na chatpa yaro haduna muktana leibdu aina kadobagi chatlo na hai turibno moi papung dei on sum yeng ingi tawjudi chalan corona adu chalan gibani kaino chachara sanu yare mangduna yungna leiduni non thadana wam tangang tabida adu kamai yengam duino chakra sanu phare nang nei not happy dana sa si pumang ma han ga dawri ne khoi ma je phadi phab jani ko अदुगा कोई पाबुंगनदी चटपा यारोइने साव लेरे अदु कोई माना चलो काना हाइरेम हाइएम कोई मास अस अदु वखल ति नुगाय ngasi ji ngasi न मिसिनै न ngai बदा वारसि यौदि यौदोरे से कइदौबो यावरबो जानो ने इबुंगो तोमथिल दुबो होजि फाव लाक्त्रे थेंगने ने तौरिसे माबो ngन्न लाकनि हाइरम लगा मामा ताब्रो अमुक तो थोलाउ ने सोमदा कइदौरगे मोय पापो चा तोमथिल अदुबो हौजि फावबो लाक्त्रिबसिबु माबु लाक्लरोइदबो जाला खंदिने मोय पाबुं हौजि फाव लाक्त्रिसिबु लाक्लरोइदो जाला अदुबु नखोइबु चा इंसांदुबु थोंबु लोइरबरो अदुगिदि मोय पाबुं नचानपि अनिना कन्ना होनरिये लोइदोरे फरे ngaiha yenglasiको ngallibagi oirambsu yaida hoi moy पाबुं अदुदि कै कैनो खिता चासिंगना तौरिसिंगसे ai खिता यंगसलोखिगे यौरे ai साय थौजला खामगे कैनो कनामता लेबु उदेदे तौरिसे चंगजलगेदा सम लेरग थेंगेनमनि लाक्त्रे आइदना इमागा बाबुंगनदि सावरमने एबु थेंगमन खरेना आई गन्ना लाकनि हारमग पापो ओ पापो इमा ताब्रो हाइमा इबुंगो लाक्लाब्रो लाओ लाओ नंग पाबुंगने लाक्त्रे हाइदना ngasai famduna ngairibane चंगो लाओ इबुंगो तोमथिल लाक्लाब्रो लाओ इपा नंग बो ngasai dagi ngaiduna leiribane लाओ इपा ga faminarasi लाओ होय पापो इपारी चाबु लाकहनिंदुना पंगथेंग थेंगरबोय खल्लुरबनी पुंग येंगलुबददि nganduna लेरमले फरे चारे लाकलरोइद्रा खंदना इपादी पखलमलबनी हे काय देनो दे बाबू नचादी ngasi no मारिंग ngai bhona बद तुम का या नते बाबू
ꯄꯥꯕꯨꯡ ꯇꯨꯝꯕ ꯌꯥꯗ꯭ꯔꯦ ꯍꯥꯏꯕ ꯅꯠꯇꯦꯀꯣ ꯉꯁꯤ ꯅꯣꯡꯃꯥꯏꯖꯤꯡ ꯁꯟꯗꯦ ꯉꯁꯤ ꯅꯨꯃꯤꯠꯁꯦ ꯉꯥ ꯍꯥꯏꯕꯗ ꯋꯥꯔꯦ ꯍꯥꯏꯕ ꯑꯩ ꯄꯥꯕꯨꯡꯗ ꯂꯥꯛꯅꯤꯡꯃꯟꯗꯅ ꯁꯣꯏꯒꯕꯅꯤ ꯄꯥꯕꯨꯡ ꯍꯥꯏꯕꯗ ꯐꯔꯦ ꯐꯔꯦ ꯑꯗꯣ ꯆꯥꯛ ꯆꯥꯗ꯭ꯔꯤꯉꯩꯗ ꯆꯥ ꯍꯥꯟꯅ ꯒ꯭ꯂꯥꯁ ꯑꯃꯇꯪ ꯊꯛꯁꯤꯗꯅ ꯏꯄꯥꯗꯤ ꯅꯪ ꯂꯥꯛꯂꯒ ꯊꯛꯃꯤꯟꯅꯒꯦ ꯍꯥꯏꯗꯨꯅ ꯉꯁꯤ ꯑꯌꯨꯛꯀꯤ ꯆꯥ ꯊꯛꯇ꯭ꯔꯤꯕꯅꯦ ꯍꯣꯏ ꯌꯥꯏꯌꯦ ꯄꯥꯕꯨꯡ ꯃꯃꯥ ꯇꯥꯕ꯭ꯔꯣ ꯆꯥꯒ ꯑꯩꯒꯒꯤ ꯆꯥ ꯒ꯭ꯂꯥꯁ ꯑꯃꯃꯝꯇ ꯄꯨꯊꯣꯔꯛꯎꯍꯦ ꯆꯤꯆꯦ ꯅꯨꯄꯥ ꯑꯃ ꯂꯥꯛꯅꯤ ꯍꯥꯏꯕꯗꯨ ꯂꯥꯛꯇꯦ ꯖꯥꯠꯂꯥ ꯀꯩꯅꯣ ꯅꯅꯥꯎ ꯅꯪꯒ ꯑꯩꯒ ꯉꯁꯥꯏꯗꯒꯤ ꯁꯤꯗ ꯆꯥꯛ ꯊꯣꯡꯃꯤꯟꯅꯗꯨꯅ ꯂꯩꯔꯦ ꯑꯗꯨꯒ ꯑꯩꯉꯣꯟꯗ ꯑꯃꯨꯛ ꯍꯪꯖꯤꯜꯂꯛꯏꯕ ꯑꯇꯣꯞꯄꯅꯤ ꯏꯕꯦꯝꯃ ꯅꯪꯁꯤ ꯏꯕꯦꯝꯃ ꯅꯆꯤꯟꯅꯥꯎ ꯑꯅꯤꯅꯦ ꯅꯃꯥꯏ ꯅꯃꯤꯠꯀꯥꯗꯣ ꯈꯔ ꯀꯦꯁꯟꯗꯅ ꯇꯧꯗ꯭ꯔꯕ꯭ꯔꯣ ꯉꯁꯥꯏ ꯑꯌꯨꯛꯇ ꯂꯩꯕ ꯐꯤꯕꯝꯗꯣ ꯑꯗꯨꯝ ꯂꯩꯔꯕ꯭ꯔꯣ ꯏꯕꯨꯡꯉꯣꯗꯣ ꯂꯥꯛꯍꯧꯔꯦ ꯅꯄꯥꯅ ꯂꯥꯎꯔꯛꯏꯗꯣ ꯇꯥꯗ꯭ꯔꯥ ꯆꯥ ꯑꯅꯤꯇ ꯁꯦꯝꯃꯛꯑꯣꯗꯅ ꯅꯈꯣꯏꯅꯤ ꯃꯅꯨꯡꯗ ꯀꯅꯥꯅꯣꯝꯇꯅꯦ ꯆꯥ ꯒ꯭ꯂꯥꯁ ꯑꯅꯤꯇ ꯁꯦꯝꯗꯨꯅ ꯄꯨꯊꯣꯛꯇꯨꯅ ꯄꯤꯔꯨ ꯆꯠꯂꯣꯀꯣ ꯑꯦ ꯅꯅꯥꯎ ꯅꯨꯄꯥꯗꯣ ꯂꯥꯛꯑꯦ ꯆꯥꯗꯣ ꯅꯪ ꯆꯤꯆꯦ ꯑꯣꯏꯅ ꯄꯤꯔꯨꯔꯒꯦꯀꯣ ꯍꯣꯏ ꯆꯤꯆꯦ ꯄꯤꯔꯨꯔꯣ ꯋꯥꯎ ꯃꯁꯛ ꯈꯨꯐꯖꯁꯤꯗꯤ ꯁꯤ ꯅꯨꯄꯥꯁꯤ ꯊꯤ ꯉꯥꯎꯋꯦ ꯍꯣꯏ ꯃꯥ ꯅꯨꯄꯥꯇ ꯅꯨꯄꯥꯅꯤ ꯌꯦꯡꯉꯣ ꯐꯖꯈ꯭ꯔꯦꯗ ꯑꯩꯗꯤ ꯉꯥꯎꯖꯈ꯭ꯔꯦꯗ ꯅꯨꯄꯥꯁꯦ ꯏꯕꯦꯝꯃ ꯀꯩꯗꯧꯔꯒꯦ ꯅꯪꯕꯨ ꯆꯞ ꯂꯦꯞꯇꯨꯅ ꯑꯃꯨꯛ ꯃꯨꯔꯨꯝ ꯃꯨꯔꯨꯝ ꯁꯣꯟꯗꯨꯅ ꯂꯩꯔꯤꯕꯗꯨꯕꯨ ꯆꯥꯗꯣ ꯄꯤꯔꯣꯗꯅ ꯏꯕꯨꯡꯉꯣ ꯇꯣꯝꯊꯤꯟꯒꯤꯁꯨ ꯄꯤꯔꯣꯗꯅ ꯀꯩꯅꯣ ꯁꯤ ꯅꯨꯄꯤꯁꯤꯅ ꯊꯣꯛꯂꯛꯑꯒ ꯆꯥ ꯄꯨꯊꯣꯔꯒ ꯆꯞ ꯂꯦꯞꯇꯅ ꯃꯨꯔꯨꯝ ꯃꯨꯔꯨꯝ ꯁꯣꯜꯂꯤꯁꯤꯅ ꯀꯅꯥ ꯑꯣꯏꯖꯥꯠꯅꯣ ꯁꯤꯅ ꯄꯤꯔꯣꯗꯅ ꯀꯔꯤꯅꯣ ꯅꯪꯕꯨ ꯑꯗꯨꯝ ꯂꯦꯞꯇꯨꯅ ꯂꯩꯔꯤꯕꯗꯨꯕꯨ ꯍꯣꯏ ꯄꯥꯕꯨꯡ ꯇꯦꯕꯜ ꯃꯊꯛꯁꯤꯗ ꯑꯗꯨꯝ ꯊꯝꯃꯒꯦꯀꯣ 이보고 톰틸 싸도 탁실로드나 낭보 잉크라니네 호이 빠봐 이봉어 이빠 토일렛 땅악도 쌍로 기겠고 막다 파마무 싸 탁라무 꼬이로 이빠 호이 빠봐 라이저이 빠봉세 어북실 얌나 쌈바 얌나 파바 미니 아이 강해 아두부 마시 라이저는 좀 톡톡 그인 삐면 돌아미두부 그나 오이잖아 마 좀 톡톡 레이트잘 레람니다 숭알리시부 까이 잘람드노 마시디 노마징니 콜레스 살로 Nào, nupado, masak ko paja sidi leitri. Nang nasi pau ngau hebi ma. Sakta kreda. Phamdra le hawe sida, pabunga. Atu chichi, ai som ti yeng lugi. Si insang jam ti yeng mo ba ko. Sini pa ju oi de. Mai sidi aina pamna ba nusina ba kadar ni na. Mana tor mi myam sidi. Akoi di khangdam ni na sakoi pabung pun sikan bi ga na khallu sidi. Mana ibu aini ya na ba thabak. Aina iswakal on na ba kai na tawri ni ba. 라이자 예 그이노 라이자 시부 깜다가 고맘다 비다가 또 미나 밥 작크리지부 마이토 사오비 마미 울람마가 이건다 예 마담니나 어이 빠뽀 까다이다 무세 삐루리노 토일렛 롬다 찰루버니네 해 나코이 보자 이싱 누부 로이드리브로 로이라버네 모이 빠뽀 나차누피 아니나 까나 호나드나네 짝 티덕다 ngai 호라버네 짝짜나 바타오르세 아도 모이 빠뽀 이차누빠 톰 텔레세 아이디 이야누빠 오이닝 그래네 해 Ichanupi ani sigine karamano ichanupi ahangira tombigira amata ai oining kreda mama ai su khallibani ne he aigi yanupa oining kreda haina khallibani adubu karamna hawdoksige khanduna ai su matha saduna leiribani ne he khong hamnoge haiduna tholiklibase ichanupi ani duga thengnana ba khangnana ba haiduna ai su tholiklibane thawoina khong hamningduna tholiklibana tin he nangbo mai babang siam hai hemi saina pidoina mu tholena somse amukta unaningduna leijaramani khoi pabungi punsibu kanbibugi damakta sombo haingai litna thagatsari singmala ngamlaroi dabal lama tonsinjari haiduna amukta hainingduna leijaramani yamna thagatsari adombu haingai leitana yam ka hena su khanjin binoda sidi angama mateng pangna ba haibaduni sida laman nungman kana khambodo aidi yam haina jade ai nungai jade batabada somna pabungi punsibu kanbiramdrabadi ngasi unari ba khoi pabung se uwa phangjaram roidabani yamna haraujei ado ai gyan ta da ma leire som se pabung dugi chanu piro hoi mane aina kwai ahan ne aigi mathang da inaw nupi amaga leiri ado inaw nupi de su kok thorake khangnawo akoina ne pabung ga imaga dang han sarami ne ngan la ame haye ado da ngat ai lamde ana ko imada cheirami now ona now ta prom da la watch da Kaino na nawasina khumga khumaktisina tadra jalo ma injang kana thongobra kinom tawbane aduna tada boiramani adu ngatang phambiyo ko ei chak singjam da lotion jaro khige hoi lotion biro kaino lai jina ma o mai taw tawe aduga masi ne habra kaino sina o ma tawe aina khalli na ma pura toy ona taw ji karin as karino me lai jina am da ngam da bida sauro ni ngamaga tumina changri ji mana yadrasu Mapaga mamaga nadi mana yari da kaisu kan dia da doidi
ꯄꯥꯕꯨꯡ 이붕어 이빠 खरा कुइखरा माले हे कुइदेदा पाबुꯡ कायदे कुइदेनो थुई हारिने इदि ओंधोंना कुइखरे मे इचासिंग असना होनारिबसिबु लोइद्रिबा जालो मखोइबु यानिदा पाबुꯡ याम ngल्लिदा हजि अदो पाबुंगी बेंडेज लौथोकपा चटपदो चेक चटपदो नचा अदम चमिनासिको नचादा हाबिरो नुमितो इपाना इचा नुपा मत यावदि हाइदुना थवाई नुंगाइतदना लेरमलिबसिदि इपाग इचा नुपा अफा अबमा फंगजरेदना होय होय इपागने हे हाइरके अदुगा इचाग चमिनासिको होय पाबुं करिनो हानि पाबुंजी नुमाइजिन मितवरी याम सागदब लय हारगसि सोका हाइरक्रिसि कइदौरगे इचाना नोनथदुना मुरमुरम सोलिबदुबु करि हाइनिंगमनो इपादा अदुम हायो पाबुं नचा सम पाबुं को इमा खुसी याम फैयेना सम खंजरमनिदा